ꯍꯥꯏ ꯃꯌꯥꯝ, ꯒꯨꯗ ꯃꯣꯔꯅꯤꯡ꯫ ꯑꯩꯒꯤ ꯍꯪꯒꯥꯝ ꯆꯥꯔꯥꯁꯤꯗꯒꯤ ꯃꯌꯥꯝ ꯉꯁꯤꯒꯤ ꯕ꯭ꯂꯣꯒꯁꯦ ꯍꯧꯔꯒꯦ꯫ ꯑꯩꯒꯤ ꯅꯄꯥꯛꯄꯤꯁꯨ ꯊꯥꯈꯤꯕ, ꯅꯄꯥꯛꯄꯤꯁꯦ ꯑꯩꯅ ꯃꯃꯥꯡꯗ ꯊꯥꯈꯤꯕꯗꯣ ꯅꯤꯄꯥꯟꯈꯛ ꯑꯣꯏꯈꯤꯕꯅꯤ꯫ ꯑꯗꯣ ꯀꯩꯅꯣꯈꯛ, ꯑꯍꯨꯝꯈꯛ ꯁꯤꯈ꯭ꯔꯦ꯫ ꯑꯗꯨꯒ ꯃꯉꯥ ꯑꯃꯗꯤ ꯄꯥꯝꯕꯤꯁꯤꯗꯤ ꯍꯤꯡꯗꯤ ꯍꯤꯡꯉꯦ꯫ ꯑꯗꯨꯒ ꯑꯩꯅ ꯁꯤꯒꯤ ꯃꯔꯛꯁꯤꯗꯁꯨ ꯍꯪꯒꯥꯝ ꯆꯥꯔꯥꯁꯦ ꯆꯥꯏꯁꯤꯟꯈꯤꯕꯅꯦꯕꯀꯣ꯫ ꯀꯩꯅꯣ ꯍꯪꯒꯥꯝ ꯆꯥꯔꯥ ꯃꯔꯛꯁꯤꯗ, ꯀꯩꯅꯣꯁꯤꯗꯁꯨ ꯀꯩꯅꯣꯝ ꯄꯥꯝꯕꯤ, ꯀꯥꯔꯣꯟꯂ ꯀꯩꯅꯣ? ꯀꯥꯔꯣꯟ ꯃꯥꯜꯂꯦ, ꯀꯥꯔꯣꯟ ꯄꯥꯝꯕꯤ ꯑꯃꯁꯨ ꯍꯧꯒꯠꯂꯦ꯫ ꯑꯩꯅ ꯆꯥꯔꯥꯁꯤꯡꯁꯦ ꯊꯥꯗꯣꯛꯈ꯭ꯔꯒꯀꯣ ꯃꯈꯣꯡꯁꯦ ꯍꯟꯕꯤꯒꯦ ꯇꯧꯕ, ꯅꯄꯥꯛꯄꯤꯁꯤꯒꯤꯅꯦ꯫ ꯁꯣꯝꯗꯁꯨ ꯑꯃꯒ ꯊꯣꯛꯂꯛꯏ ꯌꯦꯡꯉꯨ꯫ ꯈꯔ ꯈꯔꯗꯤ ꯆꯥꯎꯔꯦ, ꯑꯗꯨꯝ ꯂꯩꯕꯥꯛ ꯂꯩꯔꯗꯤ ꯑꯩꯅ ꯊꯥꯗꯣꯛꯈ꯭ꯔꯒꯦ ꯇꯧꯕ꯫ ꯃꯄꯥ ꯂꯥꯛꯑꯃꯤꯅ ꯂꯩꯕꯥꯛ ꯄꯨꯔꯛꯑꯣ ꯍꯥꯏꯅꯤ꯫ ꯍꯣꯔꯦꯟ ꯅꯨꯡꯊꯤꯟꯒ ꯊꯥꯁꯤꯔ ꯀꯩꯅꯣ꯫ ꯁꯤꯅ ꯐꯥꯔꯁ ꯃꯃꯥꯡꯗ ꯊꯥꯈꯤꯕꯗꯨꯅꯦꯕ꯫ ꯑꯗꯨꯒ ꯁꯤꯗꯩꯁꯤꯗꯤ ꯎꯆꯦꯛꯅ ꯆꯥꯊꯣꯛ ꯆꯥꯊꯣꯛꯇꯅ ꯂꯣꯏꯔꯦ꯫ ꯎꯆꯦꯛ ꯄꯤꯛꯇ꯭ꯔꯨ ꯄꯤꯛꯇ꯭ꯔꯨ ꯉꯧꯔꯣꯛ ꯉꯧꯔꯣꯛ ꯉꯧꯕꯗꯣ, ꯑꯗꯨꯗꯨꯅ ꯍꯟꯗꯣꯛ ꯍꯟꯗꯣꯛ ꯃꯔꯨꯉꯩ ꯂꯣꯏ ꯆꯥꯊꯣꯛꯑ ꯈꯔ ꯑꯃꯗꯤ ꯍꯤꯡꯍꯧꯕꯁꯤꯅ ꯂꯩꯍꯧꯔꯦ ꯌꯦꯡꯉꯨ꯫ ꯑꯩꯁꯦ ꯑꯌꯨꯛꯀꯤ ꯋꯥꯀꯤꯡ ꯆꯠꯂꯝꯕꯅꯤ, ꯑꯗꯨꯒ ꯂꯩꯆꯤꯟꯅ ꯍꯟꯗꯛꯇꯤ ꯂꯩꯆꯤꯟ ꯈꯔ ꯈꯔ ꯊꯥꯔꯦ꯫ ꯈꯔ ꯈꯔ ꯁꯨꯝ ꯏꯪꯁꯜꯂꯛꯑꯦ ꯈꯔ ꯈꯔꯗꯤ ꯑꯗꯨꯝ꯫ ꯑꯁ, ꯅꯨꯡꯁꯤꯠ, ꯅꯣꯡꯉꯥꯜꯂꯛꯄꯒꯤꯀꯣ, ꯅꯨꯡꯁꯤꯠꯁꯤꯗꯤ ꯏꯪ ꯏꯪ ꯂꯥꯎꯅ ꯇꯨꯈꯣꯡꯒꯁꯦ ꯏꯪꯉꯦ꯫ ꯑꯗꯣ ꯉꯥꯏꯍꯥꯛ ꯆꯠꯄꯅꯦꯅ꯫ ꯀ꯭ꯋꯥꯁꯨ ꯄꯥꯜꯂꯦ ꯑꯩꯈꯣꯏ ꯌꯨꯝꯕꯨꯒꯤ꯫ ꯃꯃꯥꯡꯗꯁꯨ ꯉꯥꯡꯕ ꯅꯪꯗꯦꯗ, ꯑꯗꯨꯝ ꯁꯤ ꯃꯄꯨ ꯂꯧꯊꯒꯦ꯫ ꯄꯥꯅꯁꯨ ꯂꯩꯔꯦ꯫ ꯍꯩꯅꯧ ꯃꯅꯥꯁꯨ ꯁꯪꯉꯦ ꯐꯖꯔꯦ, ꯅꯣꯡ ꯆꯨꯈ꯭ꯔꯕꯅꯤꯅ꯫ ꯑꯗꯨꯒ ꯃꯌꯥꯝ, ꯑꯩꯁꯦ ꯑꯌꯨꯛꯇꯤ ꯀꯨꯝꯊ ꯊꯕꯛ ꯂꯣꯏꯁꯤꯜꯂꯒꯀꯣ, ꯐꯤ ꯃꯌꯥꯝ ꯁꯨꯕꯗ ꯋꯥꯕꯅ ꯂꯣꯏꯔꯦ꯫ ꯑꯉꯥꯡ ꯑꯅꯤꯁꯤꯅ ꯑꯩꯉꯣꯟꯗꯀꯣ ꯆꯥꯎꯃꯤꯟ ꯍꯧꯔꯒ ꯆꯥꯎꯃꯤꯟꯁꯦ ꯔꯣꯜ ꯁꯦꯝꯃꯨ ꯍꯥꯏꯕ꯫ ꯑꯩꯁꯨ ꯇꯧꯕꯤꯒꯦꯗꯤ ꯈꯜꯂꯕꯀꯣ, ꯋꯥꯃꯟꯗꯅ ꯑꯩꯁꯦ ꯆꯥꯎꯃꯤꯟꯗ ꯂꯣꯏꯁꯤꯜꯂꯒꯦ ꯍꯥꯏꯅ ꯑꯗꯨꯝ ꯇꯧꯔꯦ꯫ ꯑꯩꯁꯦ ꯈꯤꯇꯪꯗꯤ ꯍꯧꯒꯦꯕꯧꯅ ꯍꯧꯖꯤꯛꯐꯥꯎꯗꯤ ꯈꯟꯕꯅꯦꯕꯀꯣ, ꯆꯥꯎꯃꯤꯟꯁꯦ ꯐꯨꯠꯂꯤꯐꯥꯎꯗ, ꯕꯣꯏꯜ ꯇꯧꯔꯤꯐꯥꯎꯗꯗꯤ ꯈꯜꯂꯤꯕꯅꯦ ꯑꯩꯁꯦ ꯃꯣꯏ ꯔꯣꯜꯁꯦ ꯁꯦꯝꯕꯤꯒꯦ꯫ ꯍꯌꯦꯡ ꯃꯟꯗꯦꯗꯩꯗꯤ ꯑꯗꯨꯝ ꯁ꯭ꯀꯨꯜ ꯑꯃꯨꯛ ꯍꯥꯡꯉꯛꯑꯅꯤ꯫ ꯑꯗꯣ ꯑꯩꯅ ꯍꯥꯎꯅ ꯄꯤꯖꯕꯤꯒꯦ ꯇꯧꯕ, ꯑꯩꯁꯦ ꯋꯥꯃꯟꯗꯅ ꯑꯗꯨꯝ ꯇꯣꯛꯑꯕ꯫ ꯑꯁꯤꯁꯦ ꯕꯣꯏꯜ ꯇꯧ ꯂꯣꯏꯔꯒ ꯑꯩꯅ ꯆꯤꯊꯣꯛꯑꯦ, ꯑꯗꯨꯒ ꯊꯥꯎ ꯈꯤꯇꯪ ꯇꯩꯁꯟꯕꯅꯤ ꯅꯞꯇꯅꯕ ꯍꯥꯏꯅꯅꯦ꯫ ꯑꯗꯨꯒ ꯁꯤꯗ ꯚꯦꯖꯤꯇꯦꯕꯜ ꯍꯥꯞꯀꯦ꯫ ꯔꯣꯜ, ꯁ꯭ꯄ꯭ꯔꯤꯡ ꯔꯣꯜꯒꯤ ꯇꯥꯏꯞꯇ ꯑꯩꯅ ꯁꯦꯝꯕꯤꯒꯦ ꯇꯧꯔꯒ ꯇꯟꯗꯅ ꯑꯗꯨꯝ ꯆꯥꯎꯃꯤꯟꯗ ꯑꯗꯨꯝ ꯂꯣꯏꯁꯤꯜꯂꯒꯦ꯫ ꯑꯩꯒꯤ ꯀꯦꯔꯦꯠꯀ ꯀꯦꯕꯦꯖꯀ ꯂꯩꯔꯦ, ꯇꯤꯜꯍꯧꯒ ꯆꯅꯝꯒ, ꯆꯅꯝ ꯌꯥꯎꯗ꯭ꯔꯦ, ꯇꯤꯜꯍꯧꯒ ꯁꯤꯡꯒ ꯃꯣꯔꯣꯛ ꯑꯇꯦꯛꯄꯒ ꯇꯧꯔꯒ ꯉꯧꯁꯟꯕꯤꯔꯅꯤ꯫ ꯑꯗꯨꯝ ꯑꯩꯅ ꯆꯥꯎꯃꯤꯟꯁꯦ ꯍꯧ ꯂꯣꯏꯔꯒꯀꯣ, ꯑꯩꯈꯣꯏꯒꯤ ꯑꯦꯒ ꯔꯣꯜꯒꯤ ꯇꯥꯏꯞꯇ ꯇꯧꯕꯤꯒꯦ ꯇꯧꯕꯅꯦꯕ꯫ ꯇꯟꯃꯨ ꯅꯣꯏꯕ, ꯇꯣꯠꯄ, ꯁꯦꯝꯕ, ꯑꯩꯈꯣꯏꯒꯤ ꯁ꯭ꯄ꯭ꯔꯤꯡ ꯔꯣꯜꯒꯤ ꯇꯥꯏꯞꯇ ꯑꯣꯏꯔꯗꯤ ꯑꯩꯅ ꯑꯗꯨꯝ ꯇꯥꯎꯗꯣꯏꯅꯤ, ꯐ꯭ꯔꯥꯏ ꯑꯣꯏꯅ ꯊꯝꯅꯕꯒꯤꯁꯨ ꯇꯧꯔꯒ ꯁꯛꯇꯥꯒꯤꯁꯨ ꯆꯥꯅꯕ ꯑꯩꯅ ꯊꯝꯕꯤꯒꯦ ꯇꯧꯕ꯫ ꯑꯗꯨꯝ ꯆꯥꯎꯃꯤꯟ ꯑꯣꯏꯅ ꯇꯧꯁꯜꯂꯒꯦꯗ꯫ ꯂꯣꯏꯔꯦ ꯆꯥꯎꯃꯤꯟꯁꯦ, ꯃꯣꯏ ꯑꯅꯤ ꯆꯥꯈꯤꯗꯣꯔꯦ꯫ ꯁꯪꯒꯣꯝꯁꯨ ꯂꯩꯇꯔꯦ꯫ ꯑꯩꯁꯦ ꯚꯣꯏꯁ ꯉꯥꯡꯉꯝꯕꯅꯦ, ꯑꯗꯨꯝ ꯁꯣꯝꯗꯒꯤ ꯀꯦꯛ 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 ꯃꯈꯣꯟ ꯑꯃ ꯂꯥꯛꯄꯀꯣ, ꯑꯗꯣ ꯑꯗꯨꯝ ꯇꯞꯍꯟꯈ꯭ꯔꯦ꯫ ꯁꯣꯅꯨꯁꯦ ꯆꯥꯕ ꯍꯧꯖꯔꯒꯦ ꯀꯥꯏꯅ ꯍꯥꯏꯖꯔꯝꯃꯤꯅꯦ꯫ ꯅꯨꯡꯉꯥꯏꯔꯦ, ꯄꯔꯤꯈꯥ ꯂꯣꯏꯕ ꯃꯇꯨꯡꯗꯒꯤꯀꯣ, ꯄꯨꯖꯥ ꯃꯇꯨꯡꯗ ꯇꯨꯝꯃꯤ ꯂꯣꯏꯔꯦ ꯃꯥ꯫ ꯍꯌꯦꯡꯗꯩꯗꯤ ꯑꯃꯨꯛ ꯉꯟꯅ ꯍꯧꯒꯠꯇꯣꯔꯕꯅꯤꯅ ꯑꯩꯅ ꯌꯥꯝꯅ ꯍꯧꯗꯣꯛꯄꯤꯗ꯭ꯔꯕ꯫ ꯄꯨꯡ 7 ꯇꯥꯔ ꯍꯧꯒꯠꯂꯛꯏꯅꯦ ꯑꯩꯈꯣꯏ ꯁꯣꯅꯨꯁꯦ꯫ ꯁꯪꯒꯣꯝ ꯌꯥꯎꯗ꯭ꯔꯦ, ꯃꯣꯏ ꯑꯅꯤꯁꯦ ꯆꯥꯈ꯭ꯔꯦ꯫ ꯑꯩ ꯁꯤ ꯂꯣꯏꯕꯒ ꯑꯗꯨꯝ ꯆꯥꯛ ꯊꯣꯡꯒꯠꯂꯨꯔꯅꯤ꯫ ꯉꯁꯤꯗꯤ ꯗꯗꯥ ꯑꯃꯒꯤ ꯕꯥꯔꯗꯦ ꯂꯩꯌꯦꯕꯀꯣ, ꯑꯗꯣ ꯉꯔꯥꯡ ꯅꯨꯡꯗꯥꯡꯁꯦ ꯑꯩꯅ V2ꯗ ꯆꯠꯀꯅꯤ ꯍꯥꯏꯕꯗꯣ ꯆꯠꯀꯦ ꯇꯧꯔꯒ ꯆꯠꯍꯧꯗ꯭ꯔꯃꯤꯅ ꯉꯁꯤꯁꯦ ꯆꯠꯀꯦ ꯇꯧꯕꯅꯤ꯫ ꯑꯗꯨꯅ ꯆꯥꯛ ꯍꯤꯟꯖꯥꯡꯁꯨ ꯄꯞ ꯄꯞ ꯊꯣꯡꯗꯣꯛꯑꯦ꯫ ꯊꯣꯡꯗꯣꯛꯄ ꯍꯥꯏꯁꯦ ꯑꯩꯅ ꯁꯣꯝꯗ ꯊꯕꯛ ꯇꯧꯔꯤꯉꯩꯗ ꯑꯩꯈꯣꯏ ꯃꯄꯥꯅ ꯊꯣꯡꯉꯝꯃꯤꯅꯤ ꯌꯦꯡꯉꯨꯅꯦ꯫ ꯍꯤꯟꯖꯥꯡ ꯀꯪꯈꯔꯦ ꯂꯣꯏꯅ꯫ ꯑꯥꯂꯨ ꯑꯃ ꯉꯧꯕ, ꯑꯗꯨꯒ ꯍꯩꯅꯥ ꯀꯥꯡꯁꯣꯏ ꯑꯃꯒ ꯀꯥꯔꯣꯟ ꯑꯈꯥꯕꯤꯁꯦ ꯃꯨꯟꯗꯔꯦ, ꯑꯗꯨꯒ ꯃꯥꯅ ꯂꯣꯏꯁꯤꯜꯂꯛꯄꯅꯤ ꯁꯤꯁꯤꯅ꯫ ꯑꯗꯨꯒ ꯆꯥꯕ ꯂꯣꯏꯕꯒ ꯁꯝꯖꯜꯂꯦ ꯃꯌꯥꯝ꯫ ꯑꯩꯈꯣꯏꯁꯦ ꯂꯥꯛꯑꯦ ꯀꯩꯅꯣꯗ, V2ꯗ ꯄ꯭ꯔꯞ ꯄ꯭ꯔꯞ ꯇꯧꯋꯦ꯫ ꯀꯩꯒꯤꯅꯣ ꯍꯥꯏꯗꯤ ꯑꯩꯈꯣꯏ ꯃꯄꯥꯁꯦ ꯗ꯭ꯌꯨꯇꯤ ꯑꯃꯨꯛ ꯆꯠꯇꯣꯏꯕꯀꯣ꯫ ꯑꯗꯨꯅ ꯑꯩꯈꯣꯏꯅꯤꯇꯃꯛ ꯄ꯭ꯔꯞ ꯄ꯭ꯔꯞ ꯇꯧꯔꯒ ꯂꯥꯛꯑꯦ꯫ V2ꯗꯤ ꯌꯧꯔꯛꯑꯦ꯫ ꯍꯥꯎ ꯍꯥꯎꯇꯕ ꯆꯥꯁꯜꯂꯒ ꯂꯥꯛꯑꯃꯤꯅ ꯂꯣꯏꯔꯦ꯫ ꯑꯗꯣ ꯑꯩꯁꯨ ꯐꯤ ꯑꯃ ꯑꯅꯤꯁꯨ ꯌꯦꯡꯒꯦ ꯇꯧꯕꯅꯤ꯫ ꯑꯗꯨꯒ ꯃꯅꯨꯡ ꯆꯪꯉꯛꯑꯒꯗꯤ ꯃꯌꯥꯝ ꯂꯣꯏꯅ ꯑꯂꯨꯝꯕ ꯐꯤ ꯅꯠꯇꯅ ꯉꯥꯏꯔꯝꯃꯦ꯫ ꯁꯤꯗꯅ ꯅꯨꯄꯥꯒꯤꯅꯦꯕ꯫ ꯑꯗꯣ ꯑꯩꯅ ꯗꯗꯥꯒꯤ ꯈꯣꯡꯒ꯭ꯔꯥꯎ ꯑꯃꯒ ꯐꯨꯔꯤꯠ ꯑꯃꯒ ꯌꯦꯡꯒꯦ ꯍꯥꯏꯅ ꯈꯟꯕꯅꯦ, ꯑꯗꯨꯒ ꯃꯑꯣꯡ ꯆꯥꯕ ꯑꯃꯠꯇ ꯂꯩꯇ꯭ꯔꯦ꯫ ꯑꯗꯣ ꯁꯤ ꯃꯅꯥꯛꯁꯤꯗꯁꯨ ꯁꯤꯇꯤ ꯀꯥꯔꯠꯁꯨ ꯂꯩꯔꯤ, ꯃꯌꯥꯝ ꯂꯩꯔꯤꯕ꯫ ꯑꯗꯣ ꯆꯠꯀꯗꯕꯗꯣ ꯑꯩꯈꯣꯏ ꯃꯄꯥꯅ ꯁꯤꯗꯩ ꯑꯗꯨꯝ ꯈꯜꯂꯣ, ꯁꯤꯗꯩ ꯑꯗꯨꯝ ꯈꯜꯂꯣ, ꯑꯐꯕ ꯃꯌꯥꯝ ꯐꯪꯖꯅꯤ ꯍꯥꯏꯅ꯫ ꯃꯥ ꯗ꯭ꯌꯨꯇꯤ ꯊꯦꯡꯈꯤ ꯇꯥꯔꯦ, ꯊꯦꯡꯈꯤ ꯇꯥꯔꯦ ꯍꯥꯏꯅꯀꯣ꯫ ꯑꯁꯨꯃꯥꯏꯅ ꯑꯩ ꯑꯌꯨꯛꯇ ꯂꯥꯛꯅꯤꯡꯗꯦꯕ꯫ ꯊꯥꯡꯉꯩꯁꯦꯡꯅ ꯃꯥ ꯗ꯭ꯌꯨꯇꯤ ꯂꯣꯏꯔꯒ ꯅꯨꯡꯗꯥꯡ ꯑꯣꯏꯅ ꯈꯤꯇꯪ ꯊꯦꯡꯂꯞ ꯇꯧꯔꯒꯁꯨ ꯂꯥꯛꯈꯤꯕꯅ ꯐꯕ꯫ ꯑꯗꯨ ꯁꯤꯗ ꯌꯦꯡꯉꯒꯦ ꯑꯗꯨꯕꯨ ꯑꯃꯈꯛ꯫ ꯑꯗꯨꯒ ꯂꯩꯔꯦ, ꯄꯞ ꯄꯞ ꯊꯣꯛꯂꯛꯑꯦ꯫ ꯑꯗꯨꯒ ꯃꯌꯥꯝ ꯑꯩꯅ ꯑꯥꯏꯁ ꯀ꯭ꯔꯤꯝ ꯆꯥꯅꯤꯡꯃꯟꯈꯤꯗꯅ ꯑꯥꯏꯁ ꯀ꯭ꯔꯤꯝ ꯆꯥꯕꯅꯤ, ꯃꯥꯗꯤ ꯆꯥꯔꯣꯏ ꯍꯥꯏꯈ꯭ꯔꯦ꯫ ꯉꯁꯤ ꯍꯥꯡꯗꯣꯏꯕꯣ? ꯒꯦꯠ ꯍꯥꯡꯕ ꯅꯣꯡꯉꯥꯟ ꯇꯥꯔꯦ ꯌꯨꯝ꯫ ꯍꯦꯜꯃꯦꯠ ꯄꯨꯔꯣꯏ? ꯍꯦꯜꯃꯦꯠ ꯌꯥꯗ꯭ꯔꯦ꯫ ꯋꯥ꯫ ꯍꯦꯜꯃꯦꯠ ꯂꯧꯊꯣꯛꯑꯣꯅꯦ꯫ ꯃꯈꯥꯗꯤ ꯀꯩꯝ ꯌꯥꯎꯔꯝꯗ꯭ꯔꯦ, ꯀꯩꯗꯧꯔꯤꯕ? ꯅꯪ ꯇꯨꯝꯗ꯭ꯔꯕ? ꯇꯨꯝꯗ꯭ꯔꯣ? ꯇꯨꯝꯃꯦ? ꯑꯩꯈꯣꯏ ꯄꯔꯨꯁꯦ ꯐꯨꯔꯤꯠꯀ ꯑꯝꯇ ꯂꯤꯠꯁꯟꯗꯦ, ꯇꯟꯈ꯭ꯔꯖꯥꯠꯅꯤꯕ꯫ ꯑꯩꯈꯣꯏꯒꯤ, ꯑꯁ, ꯑꯩꯈꯣꯏ ꯃꯄꯥ ꯍꯣꯕꯦ ꯍꯣꯕꯦ ꯆꯦꯟꯈ꯭ꯔꯦ꯫ ꯄꯣꯠ ꯑꯇꯩ ꯌꯦꯡꯉꯛꯀꯗꯕꯒ ꯑꯝꯇ ꯌꯦꯡꯉꯛꯇꯔꯦ ꯃꯥꯅ꯫ ꯅꯪ ꯆꯪꯉꯛꯀꯅꯨ ꯕꯕꯥ, ꯈꯣꯡꯒ꯭ꯔꯥꯎ ꯁꯦꯠꯆꯟꯗꯦ ꯅꯪ꯫ ꯃꯥꯒꯤ ꯄꯣꯠ ꯑꯇꯣꯞꯄ ꯌꯦꯡꯉꯛꯀꯗꯕꯒꯁꯨ ꯌꯦꯡꯉꯛꯇꯔꯦ ꯃꯥꯅ꯫ ꯃꯥ ꯊꯦꯡꯉꯦ, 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 ꯗ꯭ꯌꯨꯇꯤꯅꯤꯅꯀꯣ꯫ ꯗ꯭ꯌꯨꯇꯤ ꯂꯩꯕꯅ꯫ ꯉꯔꯥꯡ ꯆꯠꯂꯝꯃꯗꯤ ꯏꯪꯅ ꯇꯞꯅ ꯆꯠꯂꯒ ꯂꯩꯔꯦ꯫ ꯅꯪꯒꯤ ꯁꯦꯠꯂꯦ ꯑꯗꯨ ꯅꯪꯒꯤ ꯄꯔꯨꯁꯨ ꯕꯔꯊꯗꯦ ꯅꯛꯁꯜꯂꯛꯑꯃꯤꯅ ꯄꯔꯨꯒꯤ ꯐꯨꯔꯤꯠ ꯑꯃ ꯂꯧꯕꯤꯔꯦ꯫ ꯑꯩꯒꯤꯗꯤ? ꯅꯪꯒꯤ ꯀꯣꯟꯅ ꯂꯩꯅꯤ, ꯃꯃꯥ ꯀꯣꯟꯅ ꯆꯠꯀꯅꯤ, ꯄꯄꯥꯒꯤ ꯂꯩꯔꯛꯇꯦ꯫ ꯏꯁ, ꯍꯦꯄꯤ ꯕꯥꯔꯊꯗꯦ ꯇꯨ ꯌꯨ ꯍꯥꯏꯌꯦ ꯄꯔꯨ꯫ ꯑꯩ ꯑꯃꯈꯛꯇꯤ ꯑꯗꯨꯝ ꯂꯩꯔꯦ, ꯈꯣꯡꯒ꯭ꯔꯥꯎꯒ ꯑꯝꯇ ꯂꯩꯕꯤꯔꯛꯇ꯭ꯔꯤꯗ꯫ ꯑꯁ, ꯈꯣꯡꯒ꯭ꯔꯥꯎꯒ ꯂꯩꯔꯛꯇꯦ ꯃꯥꯏ꯫ ꯈꯣꯡꯒ꯭ꯔꯥꯎꯅꯤ ꯌꯥꯝ ꯃꯊꯧ ꯇꯥꯏꯁꯦ꯫ ꯑꯩꯈꯣꯏ ꯄꯔꯨꯁꯦ, ꯑꯩ 2 9 ꯌꯔꯒꯤ ꯐꯤꯐꯧꯗ ꯃꯉꯣꯟꯗꯅꯦꯀꯣ ꯑꯩꯈꯣꯏꯒꯤ ꯄꯤꯛꯑꯦꯕ꯫ ꯑꯇꯩ ꯑꯩꯅ ꯈꯤꯇꯪ ꯑꯆꯧꯕ ꯌꯦꯡꯅꯤꯡꯕꯅꯦ, 9 ꯇꯨ 10 ꯌꯔꯁꯀꯤꯒꯨꯝꯕ ꯌꯦꯡꯅꯤꯡꯕꯅꯦꯕ꯫ ꯑꯗꯨ ꯂꯩꯍꯧꯗꯦ꯫ ꯁꯤꯁꯦ ꯈꯔ ꯄꯤꯛꯀꯗ꯭ꯔꯥ ꯀꯩꯗꯧꯒꯗ꯭ꯔꯗꯤ ꯈꯪꯗꯦ꯫ ꯍꯧꯖꯤꯛ ꯂꯤꯠꯁꯤꯔꯣ? ꯍꯧꯖꯤꯛ ꯂꯤꯠꯂꯔꯣꯏ, ꯕꯔꯊꯗꯦ ꯅꯨꯃꯤꯠꯇ ꯂꯤꯠꯅꯕ꯫ ꯆꯤꯜꯂꯁꯨ ꯐꯔꯦ, ꯄꯤꯛꯑꯁꯨ ꯐꯔꯦ, ꯆꯥꯎꯔꯁꯨ ꯐꯔꯦ, ꯑꯃꯨꯛ ꯂꯤꯠꯂꯁꯨ ꯐꯔꯦ꯫ ꯑꯗꯨꯅ ꯑꯗꯨꯝ ꯑꯩꯅ ꯑꯗꯨꯝ ꯐꯖꯗꯅ ꯄꯨꯔꯛꯄ꯫ ꯍꯧꯖꯤꯛ ꯁꯦꯠꯂꯣꯏ꯫ ꯆꯥꯗꯤ ꯆꯥꯗꯤ ꯃꯥꯏ ꯁꯣꯅꯨꯅ ꯃꯥꯒꯤ ꯂꯩꯔꯛꯇ꯭ꯔꯦ ꯑꯩ꯫ ꯃꯦꯝ, ꯑꯩꯒꯤ ꯕꯔꯊꯗꯦꯗ ꯄꯥꯔꯨꯒꯤ ꯄꯣꯔꯛꯏꯅ, ꯑꯗꯨꯒꯤ ꯄꯥꯔꯨꯒꯤ ꯕꯔꯊꯗꯦꯁꯨ ꯑꯩꯒꯤ ꯄꯣꯔꯛꯑꯅꯤ꯫ ꯑꯃꯨꯛ ꯆꯠꯈꯤꯅꯤꯗꯀꯣ, ꯑꯃꯨꯛ ꯆꯠꯈꯤꯅꯦꯕ꯫ ꯑꯩꯗꯤ ꯁꯤꯗ M ꯕꯖꯥꯔ ꯂꯩꯗꯨꯁꯨ ꯆꯠꯈꯤꯅꯤ꯫ ꯈꯣꯡꯒ꯭ꯔꯥꯎ ꯌꯥꯎꯔꯛꯇ꯭ꯔꯤ, ꯈꯣꯡꯒ꯭ꯔꯥꯎ ꯑꯃ ꯂꯩꯕꯅꯤ꯫ ꯐꯨꯔꯤꯠꯁꯦ ꯑꯗꯨꯃꯥꯏꯅ ꯐꯖꯃꯟꯒꯦꯅ ꯐꯠ ꯂꯥꯎ ꯄꯥꯏꯔꯛꯄꯅꯤ꯫ ꯊꯦꯡꯉꯦ, ꯊꯦꯡꯉꯦ ꯁꯤꯅꯕꯨ ꯑꯩꯈꯣꯏ ꯃꯄꯥꯁꯤꯅ꯫ ꯑꯩꯅꯅꯦ, ꯑꯩꯁꯨ ꯑꯃ ꯑꯅꯤꯈꯛ ꯑꯩꯒꯤꯁꯨ ꯐꯤ ꯌꯦꯡꯅꯤꯡꯕ꯫ ꯑꯗꯨꯒ ꯁꯦ ꯐꯨꯔꯤꯠꯁꯤꯒ ꯁꯤ ꯈꯣꯡꯒ꯭ꯔꯥꯎꯁꯤꯒ ꯆꯥꯟꯅꯒꯗ꯭ꯔꯥ ꯃꯦꯝ? ꯑꯁꯤꯒꯤ ꯐꯤꯁꯨ ꯑꯃꯠꯇ ꯈꯟꯐꯝ ꯂꯩꯇꯦ꯫ ꯑꯩꯅ ꯁꯤꯇꯤ ꯀꯥꯔꯠ ꯑꯃꯁꯨ ꯂꯩ, ꯔꯤꯂꯥꯌꯟꯁꯁꯨ ꯂꯩ, ꯆꯪꯅꯤꯡꯕꯅꯦ꯫ ꯑꯗꯣ ꯑꯩꯈꯣꯏ ꯃꯄꯥꯒꯤ ꯗ꯭ꯌꯨꯇꯤ ꯂꯩꯇꯕꯅꯅꯦ ꯊꯤꯐꯝ ꯈꯪꯗ꯭ꯔꯕ꯫ ꯑꯗꯨꯒ ꯁꯤ ꯈꯣꯡꯒ꯭ꯔꯥꯎꯁꯦ ꯌꯥꯝ ꯐꯩꯌꯦꯕꯀꯣ, ꯁꯥꯊꯤꯅ ꯐꯩ, ꯐꯤꯁꯦ ꯌꯥꯝ ꯐꯕ꯫ ꯑꯗꯣ ꯃꯥꯒꯤ ꯇꯦꯛ ꯌꯥꯎꯔꯝꯗ꯭ꯔꯦ꯫ ꯑꯩ ꯃꯊꯥ ꯁꯥꯔꯦ꯫ ꯑꯗꯨꯝ ꯑꯩꯅ ꯈꯟꯕ ꯇꯥꯕꯒꯤ ꯃꯈ꯭ꯋꯥꯡꯗ ꯆꯥꯗꯕ ꯇꯥꯔꯗꯤ ꯑꯣꯟꯊꯣꯛꯀꯦꯅ꯫ ꯑꯁꯤꯒꯤ ꯌꯥꯎꯔꯝꯗ꯭ꯔꯦ꯫ ꯃꯣꯏꯅ ꯊꯥꯗꯠꯂꯒ ꯄꯤꯔꯛꯏꯔꯥ ꯀꯩꯗꯧꯔꯤꯅꯣ ꯈꯪꯗꯦꯕ꯫ ꯑꯗꯣ ꯌꯥꯝ ꯁꯥꯊꯤꯅ ꯐꯖꯩꯌꯦꯕ ꯁꯤꯒꯤ ꯈꯣꯡꯒ꯭ꯔꯥꯎꯁꯦ꯫ ꯃꯄꯥꯅ ꯌꯥꯝ ꯄꯥꯝꯕ꯫ ꯑꯗꯨꯒ ꯑꯅꯤ ꯁꯨꯅ ꯂꯩꯍꯧꯗꯦ꯫ ꯈꯇꯪ ꯑꯩꯈꯣꯏꯒꯤ ꯃꯄꯥꯅ ꯑꯃꯨꯛ 36 ꯁꯥꯏꯖ ꯆꯥꯔꯤꯃꯦ꯫ 36 ꯁꯥꯏꯖꯇꯣ ꯃꯥ ꯁꯦꯠꯅꯤꯡꯕꯀꯣ꯫ ꯑꯁꯤꯒꯤ ꯐꯤꯁꯦ ꯌꯥꯝ ꯃꯣꯟ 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 ꯂꯥꯎꯕ ꯍꯥꯏꯇꯥꯔꯦ꯫ ꯌꯥꯝ ꯈꯨꯐꯝꯅꯤ꯫ ꯑꯗꯨꯕꯨ ꯁꯤꯒꯤ ꯇꯦꯛꯁꯨ ꯌꯥꯎꯔꯛꯇ꯭ꯔꯦ꯫ ꯃꯣꯏꯅ ꯊꯥꯗꯠꯂꯧꯔꯤꯔꯥ, ꯍꯌꯦꯡ ꯆꯥꯗꯦ ꯍꯥꯏꯅ ꯑꯣꯏꯔꯗꯤ ꯍꯟꯗꯣꯛꯄ ꯌꯥꯔꯔꯣꯏ꯫ ꯀꯃꯥꯏꯅ ꯇꯧꯗꯣꯏꯅꯣ ꯈꯪꯗꯦ꯫ ꯃꯣꯏꯅ ꯌꯥꯎꯐꯝꯗꯤ ꯊꯣꯛꯏꯅꯦ, ꯂꯣꯏꯅꯒꯤꯗꯤ ꯌꯥꯎꯔꯦ, ꯑꯗꯨꯒ ꯑꯁꯤꯒꯤ ꯌꯥꯎꯔꯝꯗ꯭ꯔꯤꯅꯦ꯫ ꯑꯁ, ꯀꯃꯥꯏꯅ ꯇꯧꯔꯤꯅꯣ? ꯑꯣꯟꯊꯣꯛꯄ ꯌꯥꯔꯣꯏꯗꯕ꯭ꯔꯥ ꯈꯪꯗꯦ꯫ ꯑꯩꯗꯤ ꯁꯨꯃꯥꯏꯅ ꯇꯧꯔꯗꯤ ꯌꯥꯎꯔꯝꯃꯦ, ꯑꯗꯨꯒ ꯁꯤꯗꯩ ꯊꯥꯗꯠꯈ꯭ꯔꯤꯔꯥ ꯀꯩꯗꯧꯔꯤꯅꯣ ꯈꯪꯗꯦ꯫ ꯑꯁ, ꯐꯨꯔꯤꯠꯁꯤꯁꯨ ꯈꯟꯐꯝ ꯂꯩꯇꯦ꯫ ꯍꯧꯖꯤꯛꯇꯤ ꯏꯪꯊꯝꯊꯥ ꯍꯧꯖꯤꯛꯇꯤ ꯈꯔ ꯈꯔ ꯏꯪꯉꯛꯑꯕꯅꯤꯅ ꯑꯏꯪꯕꯒꯤ ꯐꯤꯔꯣꯟꯗ꯫ ꯑꯁ, ꯑꯇꯩ ꯃꯑꯣꯡ ꯑꯃ ꯏꯆꯥ ꯀꯩꯅꯣ ꯇꯧ, ꯑꯆꯥꯕ ꯑꯝꯇ ꯂꯩꯍꯧꯗꯦ, ꯈꯟꯅꯤꯡꯉꯥꯏ ꯂꯩꯇꯦ ꯇꯧꯋꯦꯕ꯫ ꯑꯗꯣ ꯑꯩꯅ ꯁꯤꯗ ꯄꯦꯛ ꯇꯧꯔꯒ ꯍꯥꯞꯀꯦ ꯇꯧꯕꯅꯦ꯫ ꯑꯁꯤꯁꯦ ꯀꯩꯅꯣꯅꯤꯗ, ꯑꯩꯈꯣꯏꯒꯤ ꯁꯤꯒꯤ ꯕꯣꯛꯁꯁꯦ ꯑꯍꯦꯟꯕ ꯂꯩꯕꯅꯦꯕꯀꯣ, ꯀꯩꯅꯣꯝ ꯂꯩꯈꯤꯕꯒꯤꯅꯦꯅ꯫ ꯑꯗꯣ ꯒꯤꯐꯀꯤꯕꯨꯗꯤ ꯒꯤꯐꯀꯤ, ꯑꯗꯨ ꯁꯤ ꯂꯩꯍꯧꯔꯦ꯫ ꯑꯗꯣ ꯒꯤꯐꯁꯦ ꯑꯩꯅ ꯑꯗꯨꯝ ꯄꯦꯛ ꯇꯧꯅ ꯄꯨꯅꯤꯡꯕꯅꯦꯕ꯫ ꯑꯁꯤꯒꯤ ꯀꯩꯅꯣ ꯌꯥꯎꯔꯝꯗꯕꯁꯤꯅ ꯑꯩꯁꯦ ꯌꯥꯝ ꯅꯨꯡꯉꯥꯏꯇ꯭ꯔꯦ꯫ ꯁꯤꯁꯦ ꯀꯃꯥꯏꯅ ꯇꯧꯗꯣꯏꯅꯣ ꯈꯪꯗꯦ꯫ ꯃꯣꯜꯗꯒꯤ ꯂꯩꯔꯛꯑꯃꯤꯅ ꯕꯣꯛꯁ ꯀꯥꯏꯗꯨꯗꯤ ꯐꯪꯗ꯭ꯔꯦ꯫ ꯀꯌꯥꯝ ꯆꯥꯎꯔꯤꯅꯣ ꯌꯦꯡꯉꯨ꯫ ꯑꯗꯨꯏꯁꯨ ꯑꯩꯅ ꯑꯗꯨꯝꯀꯣ ꯁꯨꯝ ꯁꯠ ꯂꯥꯎꯅ ꯌꯦꯡꯕꯕꯨꯗꯤ ꯑꯗꯨꯝ ꯒꯤꯐ ꯄꯦꯄꯔꯒꯗꯣ ꯁꯦꯒꯥꯏꯕꯗꯣ, ꯑꯗꯨꯗꯣ ꯀꯩꯅꯣ ꯇꯧꯕꯒꯤ ꯑꯩꯅ ꯄꯥꯝꯖꯕꯒꯤ ꯁꯨꯃꯥꯏꯅ ꯇꯧꯕꯅꯤ꯫ ꯑꯁ, ꯑꯩ ꯋꯥꯈꯜ ꯌꯥꯝ ꯅꯨꯡꯉꯥꯏꯇ꯭ꯔꯦ ꯈꯣꯡꯒ꯭ꯔꯥꯎꯁꯦ꯫ ꯍꯣꯔꯦꯟ ꯆꯥꯔꯝꯗ꯭ꯔꯗꯤ ꯑꯣꯟꯊꯣꯛꯄ ꯀꯃꯥꯏꯅ ꯇꯧꯗꯣꯏꯅꯣ? ꯌꯥꯝ ꯀꯣꯛ ꯁꯥꯔꯦꯕ꯫ ꯁꯤ ꯁꯨꯃꯥꯏꯅ ꯊꯝꯖꯤꯜꯂꯒꯦ꯫ ꯑꯗꯨꯒ ꯑꯁ, ꯑꯩꯈꯣꯏ ꯃꯄꯥꯒꯤ ꯍꯥꯞꯄꯦꯟ ꯑꯃꯒ꯫ ꯄꯨꯝꯅꯃꯛꯀꯤ ꯁꯨꯃꯥꯏꯅ ꯅꯞꯄꯛꯑꯒ ꯈꯣꯡꯒ꯭ꯔꯥꯎꯁꯤꯃ ꯀꯃꯥꯏꯅ ꯅꯞꯄꯛꯇꯣꯏꯅꯣ ꯒ꯭ꯌꯥꯟ ꯌꯥꯝ ꯇꯥꯗꯔꯦꯕ꯫ ꯉꯁꯤ ꯊꯥꯡꯒꯠꯅꯕ ꯚꯤꯗꯤꯑꯣ ꯏꯗꯤꯇꯤꯡ ꯉꯥꯏꯍꯥꯛꯇꯪ ꯇꯧꯔꯨꯕꯗ ꯁꯟꯗꯥ ꯇꯥꯁꯟꯈ꯭ꯔꯦ꯫ ꯀꯩꯅꯣꯁꯤꯁꯨ ꯊꯥꯍꯧꯗ꯭ꯔꯦ, ꯍꯪꯒꯥꯝꯁꯤꯁꯨ ꯊꯥꯍꯧꯗ꯭ꯔꯦ꯫ ꯉꯁꯤ ꯊꯥꯒꯦ ꯈꯜꯂꯝꯃꯒ ꯂꯩꯕꯥꯛꯁꯨ ꯂꯩꯇ꯭ꯔꯃꯤꯅ ꯐꯤ ꯂꯧꯁꯟꯈ꯭ꯔꯒꯦ꯫ ꯎꯟ ꯇꯥꯔꯦ ꯐꯤꯔꯣꯟꯒ, ꯁꯟꯗꯥ ꯇꯥꯁꯟꯈ꯭ꯔꯦꯕ꯫ ꯍꯋꯥꯏ ꯆꯥꯔꯁꯨ ꯄꯨꯊꯗ꯭ꯔꯤ꯫ ꯑꯗꯨꯒ ꯁꯟꯗꯥ ꯇꯥꯔꯦ ꯃꯌꯥꯝ, ꯑꯩꯒꯤ ꯂꯥꯟꯇꯦꯟꯒꯤ ꯃꯑꯣꯡꯗ ꯁꯨꯃꯥꯏꯅ ꯆꯤꯡꯈꯠꯄꯁꯦ ꯙꯨꯞ ꯊꯥꯗꯣꯛꯏꯅꯦ꯫ ꯐꯤ ꯂꯧꯁꯜꯂꯒ ꯐꯤ ꯊꯨꯞ ꯂꯣꯏꯔꯛꯄꯗ ꯃꯝꯈꯤꯕꯅ ꯍꯥꯟꯈ꯭ꯔꯦ꯫ ꯌꯦꯡꯉꯨꯅꯦ, ꯄꯨꯔꯥ ꯃꯝꯈ꯭ꯔꯦ꯫ ꯗꯤꯟ ꯅꯨꯃꯤꯠꯁꯦ ꯆꯠꯁꯤꯜꯂꯦꯕ ꯌꯥꯝ ꯊꯨ ꯊꯨꯅ ꯍꯧꯖꯤꯛꯇꯤ ꯆꯠꯁꯤꯟꯈ꯭ꯔꯦ꯫ ꯃꯦꯔꯥꯒꯤ ꯃꯩꯁꯨ ꯊꯥꯜꯂꯝꯃꯦ꯫ ꯌꯦꯡꯉꯨ, ꯃꯝꯈ꯭ꯔꯦ ꯌꯦꯡꯉꯨ꯫ ꯄꯨꯔꯥ ꯑꯍꯤꯡ ꯑꯗꯨꯃꯥꯏꯅ ꯇꯧꯗ꯭ꯔꯥ? ꯁꯟꯗꯥ ꯑꯩꯅ ꯈꯤꯇꯪ ꯉꯥꯜꯂꯤꯉꯩꯗ ꯊꯥꯒꯦ ꯇꯧꯔꯒ ꯑꯗꯨꯝ ꯐꯤ ꯃꯥꯏꯊꯔ ꯂꯣꯏꯔꯒ ꯙꯨꯞ ꯊꯥꯔꯛꯄꯗ ꯑꯗꯨꯝ ꯁꯟꯗꯥ ꯇꯥꯁꯟꯈ꯭ꯔꯦ꯫ ꯑꯗꯨꯝ ꯊꯕꯛ ꯂꯣꯏꯁꯤꯜꯂꯛꯄꯗ ꯆꯠꯄ ꯃꯇꯝ ꯌꯧꯔꯦ꯫ ꯑꯩꯈꯣꯏ ꯃꯄꯥꯁꯨ ꯂꯥꯛꯑꯦ, ꯑꯗꯨꯒ ꯄꯦꯛ ꯇꯧꯔꯤꯅꯤ ꯗ꯭ꯔꯦꯁꯁꯦ꯫ ꯃꯥꯅ ꯑꯃꯨꯛ ꯂꯥꯛꯑꯒ ꯐꯖꯅ ꯑꯃꯨꯛ ꯇꯧꯈ꯭ꯔꯦ꯫ ꯑꯩꯅ ꯇꯧꯕ ꯃꯥ ꯄꯦꯟꯗꯕꯅꯦꯕꯀꯣ꯫ ꯑꯗꯨ ꯃꯥ ꯐꯖꯅ ꯇꯧꯔꯒꯦ ꯍꯥꯏ ꯃꯥꯅ ꯇꯧꯔꯤ꯫ ꯀꯥꯕꯛ ꯀꯥꯕꯛꯇꯤ ꯑꯗꯨꯝ ꯇꯧꯔꯦ꯫ ꯃꯣꯏ ꯒꯤꯐ ꯐꯖꯅ ꯄꯦꯛ ꯇꯧꯃꯤꯅꯦ, ꯐꯖꯅ ꯅꯥꯟꯅ ꯇꯧꯕꯅꯦ꯫ ꯑꯩꯈꯣꯏ ꯁꯨꯝ ꯀꯥꯕꯛ ꯀꯥꯕꯛ ꯑꯗꯨꯝ ꯇꯧꯁꯜꯂꯦ꯫ ꯑꯗꯨꯒ ꯂꯣꯏꯁꯤꯟꯅꯕ ꯇꯧꯔꯒꯦ꯫ ꯑꯩ ꯂꯣꯏꯁꯤꯜꯂꯒꯦ ꯍꯥꯟꯅ꯫ ꯄꯥꯈꯪ ꯐꯥ ꯇꯩꯕꯤꯔꯤꯅꯤ꯫ बाल कटिंग कब करेगा? ꯃꯁꯝ ꯁꯥꯡꯃꯟꯗꯅ ꯌꯦꯡꯉꯨ꯫ ꯑꯗꯨꯝ ꯑꯩꯈꯣꯏ ꯌꯨꯝꯒꯤ ꯗ꯭ꯔꯦꯁ ꯁꯦꯠꯂ ꯆꯠꯂꯦꯗ꯫ ꯑꯩꯈꯣꯏꯒ ꯗꯗꯥ ꯍꯣꯏ ꯐꯦꯃꯤꯂꯤꯒꯗꯅꯤ꯫ ꯑꯩꯈꯣꯏ ꯃꯄꯥ ꯈꯣꯡꯒ꯭ꯔꯥꯎ ꯂꯩꯔꯛꯄꯁꯦ ꯁꯦꯠꯈ꯭ꯔꯦ ꯌꯦꯡꯉꯨꯅꯦ꯫ ꯂꯣꯏ ꯀꯦꯃꯦꯔꯥ ꯑꯗꯨꯝ ꯂꯩꯔꯦ, ꯄꯦꯜꯂꯦ꯫ ꯃꯥ ꯈꯨꯖꯤꯟ ꯆꯥꯏꯁꯦ ꯌꯦꯡꯉꯨꯅꯦ꯫ ꯃꯥ, ꯆꯥꯕꯤ ꯍꯥꯏꯅ ꯆꯥꯕꯤ ꯐꯥꯎꯗꯦ꯫ पापा का तो मुझे भी हो गया। पापा का तो खंजा, खंजा। ꯑꯅꯤꯁꯦ ꯖꯦꯜꯗꯒꯤ ꯅꯥꯟꯊꯣꯔꯛꯄ ꯑꯗꯨꯃꯥꯏꯅ ꯇꯧꯋꯤꯅꯦ꯫ ꯀꯩꯗꯧꯔꯤꯅꯣ ꯁꯤꯕꯣ?